이마기 민지 그게 마 ꯑꯩꯒꯤ ꯃꯤꯡꯁꯦ ꯎꯏꯈꯤꯝꯕꯝ ꯏꯕꯦꯝ ꯄꯤꯆꯛꯗꯦꯕꯤ ꯂꯩꯐꯝꯒ ꯏꯄꯨꯔꯣꯏꯕ ꯃꯤꯡ ꯑꯝꯇ ꯍꯥꯏꯕꯤꯌꯨ ꯏꯃꯥ ꯂꯩꯐꯝ ꯃꯍꯥꯛ ꯃꯅꯤꯄꯨꯔꯒꯤ ꯃꯐꯝ ꯃꯣꯏꯔꯥꯡꯗꯒꯤ ꯃꯣꯏꯔꯥꯡ ꯃꯥꯏꯔꯦꯝꯕꯝ ꯂꯩꯀꯥꯏꯗꯒꯤ ꯏꯄꯨꯔꯣꯏꯕꯒꯤ ꯃꯤꯡꯅ ꯎꯏꯈꯤꯝꯕꯝ ꯑꯆꯧꯕꯁꯤꯡ ꯀꯧꯏ ꯃꯇꯧ ꯀꯔꯝꯅ ꯃꯂꯦꯁꯤꯌꯥ ꯀꯣꯂꯥꯂꯝꯄꯨꯔꯁꯤ ꯃꯇꯧ ꯀꯔꯝ ꯌꯧꯔꯛꯈꯤꯕꯅꯣ ꯑꯝꯇ ꯇꯝꯕꯤꯌꯨꯕ ꯃꯂꯦꯁꯤꯌꯥ ꯌꯧꯔꯛꯄꯒꯤ ꯃꯔꯝꯗꯤ ꯐꯥꯏꯇꯣ ꯁꯥꯏꯟꯁ ꯀꯝꯄꯦꯅꯤ ꯌꯥꯎꯔꯨꯕꯗꯒꯤ ꯈ꯭ꯔꯤꯁꯇꯦꯟ ꯆꯥꯕꯗꯒꯤ ꯑꯩꯒꯤ ꯑꯅꯥꯕ ꯃꯈꯜ ꯀꯌꯥ ꯃꯔꯨꯝꯒꯤ ꯑꯅꯥꯕ ꯂꯩꯔꯝꯕ ꯑꯁꯤ ꯆꯥꯕꯗꯒꯤ ꯐꯔꯛꯄꯗꯒꯤ ꯑꯩ ꯉꯁꯤ ꯃꯂꯦꯁꯤꯌꯥ ꯌꯧꯔꯛꯄ ꯉꯝꯖꯈꯤꯕꯅꯤ ꯀꯩꯀꯩ ꯅꯥ ꯐꯈꯤꯕꯅꯣ ꯃꯥꯗꯨ ꯇꯪ ꯊꯝꯕꯤꯌꯨꯕ ꯈꯨꯎꯁꯦ ꯌꯥꯝ ꯊꯤꯅ ꯄꯣꯝꯊꯣꯛꯑꯝꯃꯤ ꯆꯤꯌꯔ ꯀꯥꯊꯣꯛ ꯀꯥꯁꯤꯟ ꯉꯝꯃꯝꯗꯦ ꯑꯗꯨ ꯉꯝꯈꯔꯦ ꯑꯗꯨꯗꯒꯤ ꯑꯗꯨꯒꯤ ꯃꯇꯨꯡꯗ ꯂꯤꯚꯔꯁꯦ खर चाउथोअमी चाब तुमदबना मरम ओइबना लिवर चाउबगी अदु फगरे दि खोंग हामबा नुवाइतबगी अनाबा लेरमी खोंग हामबा से सांग लेरमी खोंग हजे खोंग फजना हामजरे पुनमक अनाबा पुनमक से फरकपगी दमकता आई ngasi सी हिदाक सिना अनाबा फहनबदगी ngasi मलेशिया कोइबा ngamjaribani hoi hoi si da charam dragadi sa anaba leirmagadi malaysia lakpa ngamgadi ngamoidro ima ngamamoi aduga amana aigi ichanupi sofiana ima aigi hidak se charo aduga nang malaysia pubidoini haidana mahana pijabibedagi mahaki mapandaini haina hairage ai ichanupi gi mingcho hafetang panjarage hoi thank you madam thank you ma thank you